ꯉꯁꯤꯁꯨ ꯑꯃꯨꯛ ꯃꯤꯌꯥꯝꯒꯤ ꯃꯐꯝꯗ ꯄꯨꯗꯨꯅ ꯂꯥꯛꯆꯔꯤ ꯍꯛꯁꯦꯜꯒꯤ ꯂꯃꯥꯏꯗꯒꯤ ꯄꯥꯔꯠ 7꯫ ꯆꯥꯕ ꯊꯛꯄꯒꯤ ꯃꯑꯣꯡ ꯁꯣꯏꯕꯅ ꯑꯩꯈꯣꯏꯒꯤ ꯍꯛꯆꯥꯡꯗ ꯊꯣꯛꯍꯜꯂꯛꯄ ꯌꯥꯕ ꯑꯃꯥꯡꯕꯁꯤꯡꯒꯤ ꯃꯇꯥꯡꯗ ꯈꯪꯃꯤꯟꯅꯁꯤ꯫ ꯆꯥꯕ ꯊꯛꯄꯒꯤ ꯃꯑꯣꯡ ꯁꯣꯏꯕꯅ ꯃꯥꯂꯦꯝꯗ ꯂꯩꯔꯤꯕ ꯃꯤꯑꯣꯏ ꯀꯌꯥ ꯍꯛꯁꯦꯜꯒ ꯃꯔꯤ ꯂꯩꯅꯕ ꯈꯨꯗꯣꯡꯆꯥꯗꯕ ꯀꯌꯥ ꯃꯔꯨꯝ ꯃꯥꯌꯣꯛꯅꯕꯒ ꯂꯣꯏꯅꯅ ꯑꯉꯥꯡ ꯆꯥꯗ 25 ꯔꯣꯝ ꯆꯥꯎꯗꯝ ꯊꯤꯍꯜꯂꯦ ꯍꯥꯏꯅ ꯐꯨꯗ ꯑꯦꯟ ꯑꯦꯒ꯭ꯔꯤꯀꯜꯆꯔ ꯑꯦꯛꯁꯄꯥꯔꯠꯁꯤꯡꯒꯤ ꯄꯦꯅꯦꯜ ꯑꯃꯅ ꯐꯣꯡꯗꯣꯛꯈ꯭ꯔꯦ꯫ ꯌꯨꯅꯥꯏꯇꯦꯗ ꯅꯦꯁꯟꯁꯀꯤ ꯐꯨꯗ ꯑꯦꯟ ꯑꯦꯒ꯭ꯔꯤꯀꯜꯆꯔ ꯑꯣꯔꯒꯅꯥꯏꯖꯦꯁꯟ, FAOꯗ ꯄꯤꯁꯤꯜꯂꯛꯈꯤꯕ ꯔꯤꯄꯣꯔꯠ ꯑꯃꯗ Global Panel on Agriculture and Food Systems for Nutritionꯅ ꯍꯥꯏꯈꯤ, ꯀꯨꯝꯖꯥ 2030ꯒꯤ ꯑꯗꯨꯋꯥꯏꯗ ꯃꯥꯂꯦꯝꯒꯤ ꯑꯣꯏꯅ ꯑꯄꯨꯟꯕ ꯃꯤꯁꯤꯡꯒꯤ ꯁꯔꯨꯛ ꯑꯍꯨꯝ ꯊꯣꯛꯄꯒꯤ ꯑꯃ ꯀꯥ ꯍꯦꯟꯅ ꯅꯣꯏꯕ ꯅꯠꯇ꯭ꯔꯒ ꯍꯛꯆꯥꯡꯒꯤ ꯑꯔꯨꯝꯕ ꯍꯦꯟꯕꯒꯤ ꯑꯋꯥꯕ ꯃꯥꯌꯣꯛꯅꯔꯒꯅꯤ꯫ ꯆꯍꯤ 5ꯒꯤ ꯃꯈꯥꯗ ꯂꯩꯕ ꯑꯉꯥꯡ ꯁꯔꯨꯛ ꯃꯔꯤ ꯊꯣꯛꯄꯒꯤ ꯑꯃꯔꯣꯝ ꯆꯥꯎꯕ ꯍꯦꯟꯗꯕ ꯑꯃꯁꯨꯡ ꯆꯥꯎꯗꯝ ꯊꯤꯕ ꯑꯣꯏꯍꯜꯂꯒꯅꯤ ꯍꯥꯏꯔꯤ꯫ ꯘꯥꯅꯥꯒꯤ ꯄ꯭ꯔꯁꯤꯗꯦꯟꯠ ꯑꯣꯏꯔꯝꯕ ꯖꯣꯟ ꯀꯨꯐꯣꯔ ꯑꯃꯁꯨꯡ UK ꯒꯚꯔꯟꯃꯦꯟꯠꯀꯤ ꯆꯤꯐ ꯁꯥꯏꯟꯇꯤꯐꯤꯛ ꯑꯦꯗꯚꯥꯏꯖꯔ ꯑꯣꯏꯔꯝꯕ ꯁꯥꯔ ꯖꯣꯟ ꯕꯦꯗꯤꯡꯇꯟꯅ ꯂꯨꯆꯤꯡꯕ ꯄꯦꯅꯦꯜ ꯑꯗꯨꯅ ꯍꯥꯏꯈꯤ, ꯃꯤꯑꯣꯏ ꯕꯤꯂꯤꯌꯟ 2ꯔꯣꯝ ꯃꯆꯤ ꯑꯣꯏꯕ ꯆꯤꯟꯖꯥꯛ ꯃꯆꯜ ꯁꯨꯅ ꯆꯥꯗꯕ ꯃꯔꯝꯅ ꯇꯣꯉꯥꯟ ꯇꯣꯉꯥꯟꯕ ꯚꯤꯇꯥꯃꯤꯟ ꯑꯃꯗꯤ ꯃꯤꯅꯔꯦꯜ ꯋꯥꯠꯄꯒꯤ ꯈꯨꯗꯣꯡꯆꯥꯗꯕ ꯃꯥꯌꯣꯛꯅꯔꯤ꯫ ꯃꯗꯨꯅ ꯃꯔꯝ ꯑꯣꯏꯔꯒ ꯍꯥꯔꯠ ꯗꯤꯖꯤꯖ, ꯍꯥꯏꯄꯔꯇꯦꯟꯁꯟ, ꯗꯥꯏꯕꯤꯇꯤꯁ ꯑꯃꯁꯨꯡ ꯄꯨꯟꯁꯤ ꯃꯍꯤꯡꯒ ꯃꯔꯤ ꯂꯩꯅꯕ ꯂꯥꯏꯅꯥ ꯅꯥꯕꯒꯤ ꯆꯥꯡ ꯋꯥꯡꯈꯠꯂꯛꯂꯦ꯫ ꯆꯥꯎꯈꯠꯂꯛꯄꯒꯤ ꯃꯇꯨꯡ ꯏꯟꯅ ꯐꯦꯠꯀꯤ ꯁꯔꯨꯛ ꯌꯥꯝꯅ ꯌꯥꯎꯕ ꯆꯤꯟꯖꯥꯛ ꯑꯃꯁꯨꯡ ꯄꯦꯀꯦꯠꯇ ꯍꯥꯜꯂꯒ ꯌꯣꯜꯂꯤꯕ ꯑꯆꯣꯏ ꯑꯄꯥ ꯀꯥ ꯍꯦꯟꯅ ꯆꯥꯕꯗꯒꯤ ꯐꯤꯕꯝ ꯑꯁꯤ ꯑꯣꯏꯍꯜꯂꯛꯄꯅꯤ꯫ HIV ꯑꯃꯁꯨꯡ ꯃꯂꯦꯔꯤꯌꯥ ꯂꯥꯛꯁꯤꯟꯅꯕꯒꯤ ꯃꯇꯥꯡꯗ ꯃꯥꯂꯦꯝꯒꯤ ꯃꯤꯌꯥꯝꯅ ꯑꯄꯨꯟꯕ ꯊꯧꯔꯥꯡ ꯑꯃ ꯂꯧꯈꯠꯄꯒꯨꯝ, ꯍꯤꯔꯝ ꯑꯁꯤꯒꯤ ꯃꯇꯥꯡꯗꯁꯨ ꯃꯥꯂꯦꯝꯒꯤ ꯊꯥꯛꯇ ꯄꯨꯟꯅ ꯍꯣꯠꯅꯃꯤꯟꯅꯗ꯭ꯔꯕꯗꯤ ꯆꯍꯤ 20ꯒꯤ ꯃꯇꯨꯡꯗ ꯀꯥ ꯍꯦꯟꯅ ꯈꯨꯗꯣꯡꯊꯤꯅꯤꯡꯉꯥꯏ ꯑꯣꯏꯕ ꯐꯤꯕꯝ ꯑꯣꯏꯔꯛꯂꯒꯅꯤ ꯍꯥꯏꯔꯤ꯫ ꯄꯦꯅꯦꯜ ꯑꯗꯨꯅ ꯍꯥꯏꯈꯤ, ꯃꯩꯈꯨ ꯁꯤꯖꯤꯟꯅꯕ, ꯑꯦꯌꯔ ꯄꯣꯂꯨꯁꯟ ꯑꯃꯁꯨꯡ ꯑꯀꯣꯏꯕꯒꯤ ꯐꯤꯕꯝ ꯃꯣꯠꯄꯗꯒꯤ ꯃꯆꯤ ꯑꯣꯏꯕ ꯆꯤꯟꯖꯥꯛ ꯃꯆꯜ ꯁꯨꯅ ꯆꯥꯗꯕ ꯍꯥꯏꯕꯁꯤꯅ ꯈꯨꯗꯣꯡꯊꯤꯅꯤꯡꯉꯥꯏ ꯑꯣꯏꯕ ꯍꯦꯜꯂꯤ꯫ ꯃꯆꯤ ꯑꯣꯏꯕ ꯆꯤꯟꯖꯥꯛꯀꯤ ꯋꯥꯐꯝꯅ ꯇꯣꯈꯥꯏꯅ ꯊꯝꯈ꯭ꯔꯒ, ꯅꯨꯃꯤꯠ ꯈꯨꯗꯤꯡꯒꯤ ꯃꯤꯑꯣꯏ ꯃꯤꯂꯤꯌꯟ 800 ꯂꯣꯝ ꯆꯥꯕ ꯐꯪꯗꯕꯗꯒꯤ ꯑꯔꯥꯝ ꯈꯧꯔꯥꯡꯕ ꯃꯩꯆꯥꯛ ꯈꯥꯡꯂꯤ꯫ ꯆꯍꯤ 5ꯒꯤ ꯃꯈꯥꯗ ꯂꯩꯕ ꯑꯉꯥꯡ ꯆꯥꯗ 25ꯔꯣꯝꯗꯤ ꯆꯥꯕ ꯐꯪꯗꯕꯗꯒꯤ ꯆꯥꯎꯗꯝ ꯊꯤꯕꯒ ꯂꯣꯏꯅꯅ ꯋꯥꯈꯜꯒꯤ ꯑꯣꯏꯕ ꯑꯁꯣꯏꯕ ꯀꯌꯥꯃꯔꯨꯝ ꯂꯩꯍꯜꯂꯦ ꯍꯥꯏꯔꯤ꯫ ꯅꯨꯄꯤ ꯑꯣꯏꯕꯤ ꯀꯌꯥꯁꯨ ꯃꯆꯤ ꯑꯣꯏꯕ ꯆꯤꯟꯖꯥꯛ ꯃꯆꯜ ꯁꯨꯅ ꯆꯥꯕ ꯐꯪꯗꯕꯗꯒꯤ ꯁꯣꯏꯅꯥꯏꯔꯕ ꯑꯉꯥꯡ ꯀꯌꯥ ꯄꯣꯛꯂꯤ꯫ ꯏꯟꯇꯔꯅꯦꯁꯅꯦꯜ ꯐꯨꯗ ꯄꯣꯂꯤꯁꯤ ꯔꯤꯁꯔꯆꯀꯤ ꯄ꯭ꯔꯣꯐꯦꯁꯔ ꯂꯣꯔꯦꯟꯁ ꯍꯦꯗꯥꯔꯠꯅ ꯍꯥꯏꯈꯤ, ꯂꯥꯏꯔꯕ ꯂꯩꯕꯥꯛ ꯑꯃ ꯑꯣꯏꯔꯤꯕ ꯒ꯭ꯋꯥꯇꯤꯃꯥꯂꯥꯒꯤ ꯑꯉꯥꯡ ꯆꯥꯗ 40ꯔꯣꯝ ꯅꯤꯡꯊꯤꯅ ꯆꯥꯕ ꯐꯪꯗꯕꯅ ꯃꯁꯥꯒꯤ ꯆꯍꯤꯒ ꯌꯦꯡꯅꯕꯗ ꯃꯤꯑꯣꯏ ꯃꯤꯇꯧ ꯆꯥꯗꯕ ꯃꯤꯁꯛ ꯍꯥꯏꯕꯗꯨ ꯑꯣꯏꯔꯤ꯫ ꯏꯅꯥꯛ ꯀꯩꯔꯥꯛ ꯈꯨꯟꯕ ꯏꯃꯨꯡ ꯈꯔꯈꯛ ꯅꯠꯇꯅ ꯃꯥꯂꯦꯝꯗ ꯂꯩꯔꯤꯕ ꯃꯤꯑꯣꯏ ꯑꯌꯥꯝꯕ ꯃꯆꯤ ꯑꯣꯏꯕ ꯆꯤꯟꯖꯥꯛ ꯃꯆꯜ ꯁꯨꯅ ꯆꯥꯕ ꯐꯪꯗꯦ꯫ ꯅꯣꯡꯃꯒꯤ ꯊꯣꯛꯑ ꯊꯣꯛꯑꯕ ꯄꯨꯛ ꯊꯟꯅꯕꯗꯤ ꯆꯥꯏ ꯍꯥꯏꯕꯕꯨ ꯎꯍꯩ ꯋꯥꯍꯩ, ꯃꯅꯥ ꯃꯁꯤꯡ ꯂꯣꯏꯅꯅ ꯄ꯭ꯔꯣꯇꯤꯟ, ꯃꯤꯅꯔꯦꯜ ꯑꯃꯗꯤ ꯚꯤꯇꯥꯃꯤꯟ ꯃꯔꯥꯡ ꯀꯥꯏꯅ ꯌꯥꯎꯕ ꯆꯤꯟꯖꯥꯛ ꯆꯥꯡ ꯅꯥꯏꯅ ꯆꯥꯕ ꯉꯝꯗꯦ꯫ ꯌꯨꯅꯥꯏꯇꯦꯗ ꯀꯤꯡꯗꯝꯒꯤ ꯗꯤꯄꯥꯔꯠꯃꯦꯟꯠ ꯐꯣꯔ ꯏꯟꯇꯔꯅꯦꯁꯅꯦꯜ ꯗꯤꯕꯂꯞꯃꯦꯟꯠꯇ ꯃꯤꯅꯤꯁꯇꯔ ꯑꯣꯏꯕ ꯖꯦꯝꯁ ꯋꯥꯔꯇꯟꯅ ꯔꯤꯄꯣꯔꯠ ꯑꯃꯗ ꯍꯥꯏꯈꯤ, ꯃꯆꯤ ꯑꯣꯏꯕ ꯆꯤꯟꯖꯥꯛ ꯃꯆꯜ ꯁꯨꯅ ꯆꯥꯗꯕꯅ ꯃꯤꯑꯣꯏꯕꯗ ꯄꯨꯟꯁꯤ ꯃꯍꯤꯡꯒ ꯃꯔꯤ ꯂꯩꯅꯕ ꯂꯥꯏꯅꯥ ꯀꯌꯥ ꯑꯣꯏꯍꯜꯂꯛꯄꯒꯤ ꯃꯊꯛꯇ ꯂꯩꯕꯥꯛꯀꯤ ꯑꯣꯏꯅꯁꯨ ꯑꯃꯥꯡꯕ ꯑꯣꯏꯍꯜꯂꯤ꯫ ꯃꯔꯝ ꯍꯥꯏꯕꯕꯨ ꯂꯩꯕꯥꯛ ꯑꯃꯗ ꯂꯩꯔꯤꯕ ꯃꯤꯑꯣꯏꯁꯤꯡ ꯃꯁꯥ ꯃꯎ ꯐꯠꯇ꯭ꯔꯕꯗꯤ ꯍꯥꯏꯔꯤꯕ ꯂꯩꯕꯥꯛ ꯑꯗꯨ ꯄꯣꯠꯊꯣꯛ ꯄꯨꯊꯣꯛꯄꯒꯤ ꯆꯥꯡ ꯅꯦꯝꯕ ꯃꯁꯥꯅ ꯇꯥꯕꯅꯤ꯫ ꯃꯇꯧ ꯑꯁꯨꯝꯅ ꯑꯐ꯭ꯔꯤꯀꯥ ꯑꯃꯗꯤ ꯑꯦꯁꯤꯌꯥꯗ ꯆꯍꯤ ꯈꯨꯗꯤꯡꯒꯤ ꯒ꯭ꯔꯣꯁ ꯗꯣꯃꯦꯁꯇꯤꯛ ꯄ꯭ꯔꯗꯛ, GDP, ꯆꯥꯗ 3ꯗꯒꯤ ꯆꯥꯗ 16 ꯐꯥꯎꯕ ꯃꯥꯡꯍꯜꯂꯤ꯫ ꯑꯃꯔꯣꯝꯗ ꯃꯥꯂꯦꯝꯒꯤ ꯇꯣꯉꯥꯟ ꯇꯣꯉꯥꯟꯕ ꯂꯩꯕꯥꯛ ꯀꯌꯥꯅ ꯆꯤꯟꯖꯥꯛꯇ ꯃꯤꯄꯥꯟ ꯇꯥꯡꯗꯅꯕ ꯊꯧꯔꯥꯡ ꯀꯌꯥ ꯂꯧꯈꯠꯅꯔꯛꯄꯗꯒꯤ ꯆꯤꯟꯖꯥꯛ ꯃꯔꯥꯡ ꯀꯥꯏꯅ ꯄꯨꯊꯣꯛꯄ ꯉꯝꯂꯦ꯫ ꯑꯗꯨꯕꯨ ꯑꯆꯥꯕ ꯆꯤꯟꯖꯥꯛ ꯈꯔꯈꯛ ꯍꯟꯖꯤꯟ ꯍꯟꯖꯤꯟ ꯀꯥ ꯍꯦꯟꯅ ꯆꯥꯁꯤꯟꯕꯗꯒꯤ ꯀꯥ ꯍꯦꯟꯅ ꯅꯣꯏꯕ ꯑꯃꯁꯨꯡ ꯍꯛꯆꯥꯡꯒꯤ ꯑꯔꯨꯝꯕ ꯍꯦꯟꯕꯒꯤ ꯈꯨꯗꯣꯡꯆꯥꯗꯕ ꯃꯥꯌꯣꯛꯅꯔꯤ꯫ ꯃꯇꯧ ꯑꯁꯨꯝꯅ ꯆꯤꯟꯖꯥꯛ ꯃꯔꯥꯡ ꯀꯥꯏꯅ ꯄꯨꯊꯣꯛꯄ ꯉꯝꯂꯕ ꯆꯥꯏꯅꯥꯗ ꯀꯨꯝꯖꯥ 2030ꯒꯤ ꯑꯗꯨꯋꯥꯏꯗꯗꯤ ꯀꯥ ꯍꯦꯟꯅ ꯅꯣꯏꯕ ꯑꯃꯁꯨꯡ ꯍꯛꯆꯥꯡꯒꯤ ꯑꯔꯨꯝꯕ ꯍꯦꯟꯕ ꯃꯤꯑꯣꯏ ꯃꯁꯤꯡ ꯇꯪꯈꯥꯏ ꯑꯃ ꯍꯦꯟꯒꯠꯂꯒꯅꯤ꯫ ꯃꯥꯂꯦꯝ ꯑꯄꯨꯟꯕꯒꯤ ꯑꯣꯏꯅꯁꯨ ꯀꯨꯝꯖꯥ 2005ꯗ ꯍꯛꯆꯥꯡꯒꯤ ꯑꯔꯨꯝꯕ ꯑꯃꯗꯤ ꯑꯅꯣꯏꯕ ꯍꯦꯟꯕ ꯃꯤꯑꯣꯏ ꯕꯤꯂꯤꯌꯟ 1.3 ꯑꯣꯏꯔꯝꯕꯗꯒꯤ ꯕꯤꯂꯤꯌꯟ 3.3 ꯌꯧꯔꯛꯂꯦ꯫ ꯃꯆꯤ ꯑꯣꯏꯕ ꯆꯤꯟꯖꯥꯛ ꯃꯆꯜ ꯁꯨꯅ ꯆꯥꯕꯒꯤ ꯃꯍꯨꯠꯇ ꯐꯦꯠꯀꯤ ꯆꯥꯡ ꯋꯥꯡꯕ ꯆꯤꯟꯖꯥꯛ ꯍꯦꯟꯖꯤꯟꯅ ꯆꯥꯁꯤꯜꯂꯒ ꯍꯛꯆꯥꯡ ꯂꯦꯡ ꯑꯣꯠꯄꯒꯤ ꯆꯥꯡ ꯋꯥꯠꯄ ꯃꯔꯝꯅ ꯐꯤꯕꯝ ꯑꯁꯤ ꯑꯣꯏꯍꯜꯂꯛꯄꯅꯤ ꯍꯥꯏꯔꯤ꯫ Global Panel on Agriculture and Food Systems for Nutritionꯒꯤ director professor ꯁꯦꯟꯗꯤ ꯊꯣꯃꯥꯁꯅ ꯍꯥꯏꯈꯤ, ꯅꯣꯡꯃ ꯅꯣꯡꯃꯒꯤ ꯂꯦꯞꯇꯅ ꯃꯁꯤꯡ ꯍꯦꯟꯒꯠꯂꯛꯄ ꯃꯔꯝꯅ ꯂꯥꯛꯀꯗꯧꯔꯤꯕ ꯆꯍꯤ 20ꯒꯤ ꯃꯇꯨꯡꯗꯗꯤ ꯃꯥꯂꯦꯝꯒꯤ ꯃꯤꯑꯣꯏ ꯇꯪꯈꯥꯏ ꯑꯃꯔꯣꯝ ꯃꯆꯤ ꯑꯣꯏꯕ ꯆꯤꯟꯖꯥꯛ ꯆꯥꯕ ꯐꯪꯗꯕꯒꯤ ꯑꯋꯥꯕ ꯃꯥꯌꯣꯛꯅꯔꯒꯅꯤ꯫ ꯄꯨꯝꯅꯃꯛ ꯑꯁꯤꯒꯤ ꯃꯊꯛꯇ ꯑꯏꯪ ꯑꯁꯥꯒꯤ ꯈꯜ ꯀꯥꯏꯔꯛꯄꯅ ꯆꯤꯟꯖꯥꯛ ꯄꯨꯊꯣꯛꯄꯗ ꯑꯀꯥꯏꯕ ꯊꯣꯛꯍꯜꯂꯛꯂꯤ꯫ ꯃꯥꯂꯦꯝꯗ ꯅꯨꯃꯤꯠ ꯈꯨꯗꯤꯡꯒꯤ ꯁꯤꯔꯤꯕ ꯃꯁꯥꯒꯤ ꯆꯍꯤ 5 ꯁꯨꯗ꯭ꯔꯤꯕ ꯑꯉꯥꯡ 16,000ꯀꯤ ꯃꯅꯨꯡꯗ ꯑꯌꯥꯝꯕꯗꯤ ꯃꯆꯤ ꯑꯣꯏꯕ ꯆꯤꯟꯖꯥꯛ ꯆꯥꯕ ꯐꯪꯗꯕꯅ ꯊꯣꯛꯍꯟꯕꯅꯤ ꯍꯥꯏꯔꯤ꯫